ꯃꯤꯡ ꯑꯁꯤ ꯂꯥꯜꯂꯦ꯫ ꯖꯝꯕꯨ ꯍꯥꯏꯒꯗꯕꯗ ꯖꯝꯂꯧ ꯍꯥꯏꯕ꯭ꯔꯥ ꯀꯩꯅꯣꯝ ꯏꯔꯦ꯫ ꯖꯝꯕꯨ ꯍꯥꯏꯕ꯭ꯔꯣ? ꯅꯪꯒꯤꯗꯣ ꯌꯥꯝ ꯃꯥꯟꯕ ꯑꯗꯨꯒꯤ꯫ ꯃꯌꯥꯝ ꯍꯧꯖꯤꯛ ꯉꯥ ꯁꯦꯝꯕ ꯍꯧꯔꯦ꯫ ꯑꯗꯣ ꯑꯩꯈꯣꯏ ꯀꯥꯏ ꯃꯌꯥꯝ ꯉꯁꯤ ꯑꯩꯈꯣꯏ ꯀꯥꯏ ꯕꯥꯔꯗꯦꯅꯦꯕ꯫ ꯕꯥꯔꯗꯦꯗꯤ ꯑꯗꯣ ꯃꯌꯥꯝ ꯑꯩꯈꯣꯏ ꯀꯥꯁꯦ ꯈꯪꯍꯟꯗꯕꯤꯗ ꯇꯧꯗꯣꯏꯅꯦ꯫ ꯑꯩꯈꯣꯏ ꯀꯥ ꯃꯃꯥꯟꯅꯕ ꯑꯣꯏꯅ ꯀꯦꯛ ꯂꯩꯗ ꯈꯣꯠꯇ ꯇꯧꯔꯦ꯫ ꯑꯗꯣ ꯉꯥꯁꯤꯅ ꯑꯩꯈꯣꯏ ꯃꯥꯅ ꯂꯩꯔꯨꯔꯦ꯫ ꯑꯗꯣ ꯑꯩꯈꯣꯏ ꯀꯥ ꯈꯪꯍꯟꯗꯕꯤ ꯇꯧꯗꯣꯏꯅꯦ꯫ ꯃꯣꯏꯁꯦ ꯍꯧꯖꯤꯛ ꯀꯟꯅ ꯑꯩꯈꯣꯏ ꯁꯤ ꯅꯥꯀꯟꯗ ꯂꯨꯍꯣꯡꯕ ꯑꯃ ꯂꯩꯕ, ꯑꯗꯣ ꯐꯤꯖꯪ ꯈꯜꯂꯤ꯫ ꯑꯗꯣ ꯃꯌꯥꯝ ꯐꯤꯖꯪꯗꯣ ꯃꯇꯦꯛ ꯑꯃꯇ ꯎꯠꯂꯛꯀꯦ ꯃꯌꯥꯝ꯫ ꯑꯗꯨ ꯃꯌꯥꯝ ꯑꯩꯈꯣꯏ ꯀꯥ ꯈꯪꯍꯟꯗꯕꯤꯅ ꯇꯧꯕꯅꯦ꯫ ꯃꯥꯏ ꯕꯥꯔꯗꯦꯁꯦ ꯃꯥ ꯃꯁꯥ ꯈꯪꯗꯦꯕ꯫ ꯑꯗꯣ ꯀꯦꯛ ꯂꯩꯔꯨꯔꯦ꯫ ꯑꯗꯣ ꯑꯩꯗꯤ ꯁ꯭ꯀꯨꯜ ꯍꯜꯂꯛꯄꯗ ꯑꯩꯈꯣꯏ ꯀꯥ ꯕꯥꯔꯗꯦꯅꯦ ꯑꯩꯁꯨ ꯈꯪꯗꯦ꯫ ꯑꯗꯣ ꯑꯩꯈꯣꯏ ꯅꯥꯎꯅ ꯍꯥꯏꯔꯛꯑꯦꯕ, ꯑꯩꯈꯣꯏ ꯀꯥ ꯕꯥꯔꯗꯦꯅꯦ, ꯑꯗꯣ ꯑꯩꯈꯣꯏ ꯀꯥ ꯈꯪꯍꯟꯒꯅꯨ ꯇ ꯍꯥꯏꯌꯦꯕꯀꯣ꯫ ꯑꯗꯣ ꯇꯔꯪ ꯂꯣꯏ ꯆꯠꯂꯦ, ꯄ꯭ꯔꯦꯡ ꯇꯧꯅꯕ ꯍꯣꯠꯅꯕꯗ꯫ ꯁꯤꯁꯦ ꯑꯩ ꯈꯪꯗꯕꯤꯗ ꯂꯣꯏ ꯇꯧ ꯂꯩꯔꯝꯃꯦ ꯍꯥꯏꯕ꯫ ꯃꯣꯏꯅ ꯑꯩꯒꯤ ꯐꯣꯟꯒꯁꯦ ꯍꯥꯏꯗꯤ ꯚꯤꯗꯤꯑꯣ ꯅꯝꯅꯦꯅ ꯄꯨꯔꯒ ꯃꯣꯏ ꯂꯣꯏ ꯊꯣꯛꯄ ꯇꯧ ꯂꯩꯔꯝꯃꯦ ꯍꯥꯏꯕ꯫ ꯍꯣꯔꯦꯟ ꯍꯜꯂꯛꯄꯗ꯫ ꯀꯦꯛ ꯁꯦꯝꯃꯝꯃꯦ ꯍꯧꯖꯤꯛ꯫ ꯊꯣꯛꯂꯛꯑꯦ꯫ ꯗꯦꯋꯥꯟ ꯊꯤꯟꯕ ꯑꯃꯨꯛ ꯆꯠꯂꯨꯈꯤꯒꯦ꯫ ꯍꯣꯔꯦꯟ ꯀꯦꯛ ꯂꯧꯔꯀꯥꯟꯗ ꯑꯃꯨꯛ ꯎꯠꯂꯛꯑꯒꯦ꯫ ꯀꯣꯜ ꯇꯧꯁꯤꯜꯂꯣ, ꯀꯣꯜ ꯇꯧꯁꯤꯜꯂꯣ꯫ ꯕꯨ! ꯍꯜꯂꯣ꯫ ꯀꯩꯅꯣ ꯍꯥꯏꯅꯦ, ꯑꯩꯈꯣꯏ ꯀꯩꯅꯣꯗꯣ, ꯑꯩꯈꯣꯏ ꯁꯣꯐꯥꯗꯣ꯫ ꯑꯗꯨ ꯃꯈꯨꯜ ꯑꯃꯁꯨ ꯉꯁꯥꯏ ꯁꯦꯒꯥꯏꯗꯅ꯫ ꯑꯗꯨꯁꯨ ꯑꯗꯨ ꯑꯣꯏꯔꯦ꯫ ꯑꯗꯨ ꯄꯥꯝꯗꯦ ꯈꯣꯠꯇꯦ, ꯅꯣꯏꯁꯤꯗꯤ ꯀꯩꯅꯣ ꯃꯥꯜꯂꯦ ꯈꯣꯠꯂꯦ, ꯑꯗꯨ ꯇꯧꯋꯦ ꯈꯣꯠꯂꯦ ꯇꯧꯋꯦ꯫ ꯏꯁ, ꯑꯗꯨ ꯀꯃꯥꯏꯅ ꯇꯧꯗꯣꯏꯅꯣ? ꯃꯣꯏ ꯀꯔꯤ ꯍꯥꯏꯅꯣ ꯃꯣꯏ ꯍꯥꯏꯁꯦ? ꯈꯪꯗꯦ ꯑꯗꯨ꯫ ꯀꯃꯥꯏꯅ ꯇꯧꯁꯦ ꯍꯥꯏꯅꯣ? ꯑꯗꯨ ꯀꯃꯥꯏꯅ ꯇꯧꯁꯦ ꯍꯥꯏꯅꯣ? ꯑꯗꯨ ꯁ꯭ꯋꯥꯏꯗꯒꯤ ꯑꯐꯕ ꯑꯃ ꯍꯦꯛꯇ ꯌꯦꯡꯉꯝꯃꯔꯣ, ꯔꯣꯖꯤ ꯏꯕꯥꯅꯤ ꯊꯣꯛꯄ? ꯌꯦꯡꯉꯝꯃꯣꯅꯦ, ꯑꯗꯨꯒ ꯃꯣꯏꯒꯤꯗꯣ ꯄꯤꯊꯣꯛ ꯇꯥꯕ꯫ ꯍꯥ? ꯃꯣꯏꯗꯣ ꯄꯤꯊꯣꯛ ꯇꯥꯕ, ꯑꯗꯨꯒ ꯀꯃꯥꯏ ꯍꯣꯏ, ꯍꯣꯏ꯫ ꯇꯥꯏꯃꯤꯡꯁꯦ ꯀꯥꯏꯗꯒꯤ? ꯑꯗꯨ ꯄꯤꯊꯣꯛꯄ ꯍꯥꯏꯁꯦ ꯄꯩꯁꯥꯗꯤ ꯇꯤꯡꯉꯒ ꯄꯤꯊꯣꯛ ꯇꯥꯕꯅꯦ꯫ ꯄꯤꯊꯣꯛꯄꯗꯤ ꯈꯔ ꯌꯦꯡꯉꯒ꯫ ꯍꯣꯏꯅꯦ꯫ ꯍꯣꯏ, ꯌꯥꯔꯦꯁꯦ, ꯑꯩꯈꯣꯏ ꯊꯣꯛꯄ ꯇꯧꯔꯛꯑꯒꯦ, ꯁꯤ ꯌꯦꯡꯉꯒꯦ꯫ ꯊꯣꯛꯄ ꯍꯥꯏꯗꯣ ꯀꯥꯏ, ꯁꯤ ꯍꯧꯖꯤꯛ ꯀꯥꯏꯗꯩꯅꯣ ꯋꯥꯏꯔꯨꯗꯣꯏꯁꯤꯕꯣ? ꯌꯦꯡꯉꯁꯤ ꯔꯣꯖꯤꯠ꯫ ꯍꯧꯖꯤꯛꯄꯨ ꯀꯥꯏꯗꯩꯅꯣ ꯋꯥꯏꯔꯨꯗꯣꯏꯗꯨꯕꯣ, ꯁꯣꯅꯣ? ꯑꯗꯨ ꯌꯦꯡꯉꯁꯦ, ꯃꯣꯏ ꯑꯔꯨꯟ ꯏꯟꯇꯔꯄ꯭ꯔꯥꯏꯁ ꯀꯩꯀꯩ ꯂꯩꯕꯗꯣ꯫ ꯍꯥ? ꯑꯔꯨꯟ ꯏꯟꯇꯔꯄ꯭ꯔꯥꯏꯁ ꯀꯩꯀꯩ ꯂꯩꯕꯗꯣ꯫ ꯑꯗꯨꯗ ꯑꯆꯧꯕꯗꯨꯗ ꯆꯪꯁꯤꯜꯂꯁꯦ, ꯑꯗꯨꯒ ꯌꯦꯡꯉꯨꯔꯁꯦꯕ꯫ ꯅꯠꯇ꯭ꯔ ꯍꯧꯖꯤꯛ ꯃꯇꯝ ꯂꯩꯇꯦ, ꯄꯨꯡ ꯑꯁ꯫ ꯄꯨꯡ 2 ꯇꯥꯁꯜꯂꯛꯑꯃꯤꯅ꯫ ꯑꯗꯨꯗꯤ ꯀꯥꯏꯗꯩꯅꯣ, ꯃꯤ ꯅꯪꯅꯔꯣꯏ ꯈꯣꯠꯂꯣꯏ ꯇꯧꯔꯛꯏꯗꯨꯗꯤ꯫ ꯑꯁ, ꯑꯗꯨ ꯈꯪꯗꯦ, ꯌꯦꯡꯉꯁꯦ꯫ ꯌꯥꯗ꯭ꯔꯒꯗꯤ ꯑꯗꯨ ꯑꯗꯨꯝ ꯇꯧꯕꯤꯔꯣ ꯈꯣꯠꯂꯣ ꯍꯥꯏꯔꯝ ꯇꯥꯕꯅꯤ, ꯅꯠꯇ꯭ꯔꯕꯨ ꯎꯄꯥꯏ ꯂꯩꯇꯃꯤꯅ꯫ ꯑꯗꯨ ꯌꯦꯡꯉꯁꯦ, ꯍꯣꯏ, ꯌꯥꯔꯦ꯫ ꯅꯠꯇꯦ, ꯑꯩꯈꯣꯏꯅ ꯉꯟꯅ ꯊꯤꯜꯂꯛꯀꯦ ꯍꯥꯏꯔꯁꯨ ꯅꯣꯏꯅ ꯌꯥꯗ꯭ꯔꯦ, ꯑꯗꯨꯀꯥꯟꯗ ꯍꯥꯏꯌꯣ꯫ ꯍꯣꯏ꯫ ꯑꯗꯨ ꯇꯥꯏꯃꯤꯡꯗꯤ ꯂꯩꯇꯦ ꯍꯥꯏꯕ, ꯀꯃꯥꯏꯅꯅꯣ? ꯍꯣꯏ, ꯑꯗꯨ ꯌꯦꯡꯉꯒꯦ, ꯌꯥꯗ꯭ꯔꯥ ꯑꯃꯨꯛ ꯐꯥꯎꯔꯛꯑꯒꯦ꯫ ꯍꯣꯏ, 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 ꯊꯝꯃꯦ, ꯊꯝꯃꯦ꯫ ꯑꯗꯣ ꯃꯣꯏ ꯑꯅꯤꯅ ꯁꯥꯟꯅꯩ ꯄ꯭ꯂꯦꯁꯦ ꯁꯤ ꯃꯐꯝꯗꯣ ꯌꯧꯔꯕꯅꯦꯕꯀꯣ꯫ ꯑꯗꯨꯒ ꯁꯤ ꯂꯩꯔꯦ ꯗꯦꯕꯥꯟꯗ ꯃꯣꯏꯅ ꯊꯤꯟ ꯆꯠꯄꯗꯣ꯫ ꯑꯗꯨꯒꯅꯦ ꯑꯩꯉꯣꯟꯗ ꯄ꯭ꯂꯦ ꯁꯥꯟꯅꯩꯁꯦ꯫ ꯑꯩꯈꯣꯏ ꯀꯦꯛ ꯂꯧꯕ ꯆꯪꯉꯦ꯫ ꯗꯦꯋꯥꯟ ꯊꯝꯃꯝꯃꯦ꯫ ꯗꯦꯋꯥꯟꯗꯨꯁꯨ ꯑꯩꯈꯣꯏꯅ ꯃꯄꯨꯅ ꯄꯥꯝꯃꯤ ꯄꯥꯝꯗꯦꯅ ꯍꯥꯏꯖꯤꯟꯕꯗꯨ ꯃꯉꯣꯟꯗ ꯉꯁꯤꯗꯤ ꯄ꯭ꯔꯦꯡꯒꯤ ꯄ꯭ꯔꯦꯡ ꯉꯥꯛ ꯉꯥꯏꯗꯧꯔꯕꯅꯦ ꯃꯁꯥꯁꯦ꯫ ꯆꯝꯂꯧ ꯍꯥꯏꯗꯤ ꯀꯩꯅꯣ? ꯆꯝꯂꯧ ꯋꯥꯡꯖꯝ ꯍꯥꯏ ꯀꯩꯅꯣ? ꯑꯗꯨ ꯍꯥꯏꯒꯗꯕꯅꯦ, ꯂꯥꯜꯂꯦ ꯁꯤꯗꯤ꯫ ꯅꯪ ꯉꯁꯥꯏ ꯏꯔꯝꯃꯤꯗꯣ ꯁꯣꯏꯔꯦ꯫ ꯃꯤꯡꯁꯤ ꯂꯥꯜꯂꯦ꯫ ꯃꯤꯡ ꯑꯁꯤ ꯂꯥꯜꯂꯦ꯫ ꯖꯝꯕꯨ ꯍꯥꯏꯒꯗꯕꯗ ꯖꯝꯂꯧ ꯍꯥꯏꯕ꯭ꯔꯥ ꯀꯩꯅꯣꯝ ꯏꯔꯦ꯫ ꯖꯝꯕꯨ ꯍꯥꯏꯕ꯭ꯔꯣ? ꯅꯪꯒꯤꯗꯣ LO ꯌꯥꯝ ꯃꯥꯟꯕ ꯑꯗꯨꯒꯤ꯫ ꯖꯝꯂꯧ ꯍꯥꯏꯅ ꯏꯔꯦ꯫ ꯉꯥꯏꯍꯥꯛꯇꯪ ꯂꯩꯕ꯭ꯔꯕ ꯑꯗꯨꯗꯤ? ꯐꯖꯕ ꯑꯃꯁꯨ ꯎꯠꯂꯛꯀꯦ ꯍꯧꯖꯤꯛ꯫ ꯃꯆꯤꯟ ꯃꯅꯥꯎ ꯑꯍꯨꯝ ꯍꯥꯏꯌꯣ꯫ ꯃꯆꯤꯟ ꯃꯅꯥꯎ ꯑꯍꯨꯝ꯫ ꯄꯥꯏꯔꯣ, ꯆꯠꯂꯁꯦ ꯑꯗꯨꯗꯤ꯫ ꯃꯃꯤꯡ ꯖꯝꯂꯧ ꯍꯥꯏꯅ ꯏꯔꯝꯕ ꯅꯣꯛꯅꯤꯡꯈ꯭ꯔꯦ ꯍꯥꯏꯕ ꯑꯩꯗꯤ꯫ ꯖꯝꯂꯧ, ꯍꯦꯄꯤ ꯕꯥꯔꯗꯦ ꯖꯝꯂꯧ ꯍꯥꯏꯔꯦ ꯅꯪ꯫ ꯗꯦꯋꯥꯟꯒꯤ ꯃꯇꯥꯡꯗꯣ ꯀꯃꯥꯏꯅ ꯇꯧꯁꯤ ꯍꯥꯏꯅꯣ? ꯀꯩ ꯍꯥꯏꯖꯟꯁꯤ ꯍꯥꯏꯅꯣ? ꯃꯤꯅ ꯄꯥꯝꯗ꯭ꯔꯦꯅ? ꯁꯦꯂꯥ꯫ ꯑꯩꯈꯣꯏ ꯍꯧꯖꯤꯛ ꯌꯨꯝ ꯌꯧꯁꯜꯂꯛꯑꯦ꯫ ꯃꯥꯗꯤ ꯂꯩꯔꯝꯗꯦ, ꯐꯤꯖꯪ ꯃꯐꯝꯗ ꯆꯠꯈ꯭ꯔ ꯃꯥꯜꯂꯦ꯫ ꯐꯤꯖꯪꯒꯤ ꯄꯣꯠ ꯆꯩꯁꯨ ꯃꯌꯥꯝ ꯆꯥꯏꯔꯤꯕꯅꯦ꯫ ꯑꯩꯈꯣꯏꯁꯦ ꯃꯐꯝ ꯑꯃꯗꯒꯤ ꯍꯜꯂꯛꯄ ꯀꯨꯏꯗ꯭ꯔꯤꯕꯅꯦꯕ, ꯃꯐꯝ ꯑꯃ ꯂꯨꯍꯣꯡꯕꯒꯤ ꯑꯃꯨꯛ ꯍꯟꯕꯒꯤ꯫ ꯁꯤꯒꯁꯤ ꯌꯦꯡꯉꯨ, ꯂꯣꯏ ꯆꯥꯏꯔꯤꯕꯅꯤ, ꯑꯝꯇ ꯁꯦꯝꯗ ꯋꯥꯠꯂꯤꯕꯅꯤ꯫ ꯁꯤꯁꯨ ꯄꯣꯠ ꯋꯥꯠꯂꯤꯕꯅꯤ꯫ ꯊꯝꯖꯤꯜꯂꯝꯃꯁꯤ ꯂꯥꯛꯑꯣ꯫ ꯑꯗꯨ ꯊꯝꯖꯤꯜꯂꯝꯃꯒ ꯃꯣꯏ ꯑꯅꯤꯒꯤ ꯀꯩꯅꯣꯗꯣ, ꯔꯤꯌꯦꯛꯁꯟꯗꯣ ꯌꯦꯡꯉꯨꯔꯁꯤ ꯂꯥꯛꯑꯣ꯫ ꯄ꯭ꯔꯦꯡꯅ ꯑꯩꯈꯣꯏꯅ ꯇꯧꯕꯀꯣ꯫ ꯚꯤꯗꯤꯑꯣꯅ ꯃꯥ ꯃꯁꯥꯒꯤꯗ ꯊꯥꯒꯠꯍꯟꯗꯣꯏꯅꯦ꯫ ꯄ꯭ꯔꯦꯡꯅ ꯑꯩꯈꯣꯏꯅ ꯇꯧꯕꯅꯦ꯫ ꯊꯝꯃꯝꯃꯣ, ꯑꯗꯣ ꯃꯐꯝ ꯆꯥꯅ ꯀꯩꯅꯣꯗ ꯑꯝꯇ ꯊꯝꯃꯨꯔꯁꯤ ꯂꯥꯛꯑꯣ꯫ ꯁꯤꯗ ꯊꯝꯃꯁꯤ꯫ ꯑꯗꯨ ꯍꯣꯔꯦꯟ ꯑꯃꯨꯛ ꯀꯩꯅꯣ ꯇꯧꯔꯒ, ꯑꯩꯅ ꯍꯥꯏꯗꯤ ꯑꯁꯣꯝ ꯅꯥꯀꯟ ꯀꯥꯗ ꯊꯝꯃꯨꯔꯁꯤ ꯂꯥꯛꯑꯣ꯫ ꯀꯅꯥꯅꯣ? ꯃꯤ ꯂꯩ, ꯃꯤ ꯂꯩ, ꯑꯝꯇ ꯈꯪꯍꯜꯂꯔꯣꯏꯁꯤ, ꯉꯁꯥꯏ ꯊꯝꯃꯁꯤ ꯂꯥꯛꯑꯣ꯫ ꯑꯁꯤ ꯊꯝꯃꯁꯤ ꯂꯥꯛꯑꯣ꯫ ꯁ꯭ꯋꯥꯏ ꯊꯝꯃꯁꯤꯔꯣ? ꯁꯤ ꯃꯈꯥ ꯊꯝꯃꯣ, ꯁꯤ ꯃꯈꯥ ꯊꯝꯃꯣ, ꯈꯪꯉꯣꯏ꯫ ꯅꯠꯇꯦ, ꯍꯣꯔꯦꯟ ꯏꯁꯤꯡ ꯑꯃꯨꯛ ꯆꯤꯛꯑꯝꯃꯗꯤ ꯁꯤ꯫ ꯆꯤꯛꯑꯣꯏ, ꯆꯤꯛꯑꯣꯏ꯫ ꯁꯤ ꯊꯝꯃꯒꯦ, ꯑꯗꯨꯒ ꯀꯩꯅꯣꯅ ꯀꯩꯅꯣ ꯇꯧꯔꯝꯃꯦ꯫ ꯁꯤ ꯃꯅꯨꯡꯁꯤꯗ ꯕꯣꯛꯁꯁꯤꯗ ꯊꯝꯖꯤꯜꯂꯣ, ꯆꯜꯂꯣꯏꯗ꯭ꯔꯣ? ꯆꯟꯅꯤꯌꯦ꯫ ꯍꯧꯖꯤꯛ ꯁꯤꯗ ꯊꯝꯃꯣ, ꯆꯟꯅꯤꯌꯦ꯫ ꯑꯁ, ꯑꯃꯨꯛ ꯇꯥꯔꯝꯗꯅꯀꯣ꯫ ꯑꯩ ꯍꯥꯏꯗꯣꯏꯁꯦ ꯁꯤ ꯊꯝꯃꯒꯦꯕ, ꯑꯗꯨꯒ ꯐꯤ ꯑꯃ ꯇꯧꯔꯝꯃꯒꯦꯕ꯫ ꯁꯤ ꯊꯝꯃꯒꯗ꯭ꯔꯥ? ꯑꯣꯟꯊꯗꯅꯀꯣ, ꯔꯣꯖꯤ꯫ ꯀꯅꯥꯝꯇ ꯊꯦꯡꯉꯣꯏꯗ꯭ꯔꯣ? ꯒꯦꯠꯀꯥꯁꯦ ꯂꯣꯜꯂꯕꯅꯤꯅꯦ ꯇꯧꯔꯤꯁꯦ꯫ ꯑꯗꯣ ꯐꯤꯁꯦ ꯑꯃ ꯀꯨꯞꯄ ꯑꯃ, ꯑꯗ ꯁꯤ ꯊꯝꯖꯔꯒꯦꯗꯅ꯫ ꯁꯤ ꯊꯝꯁꯤꯔꯣ? ꯁꯤꯗ꯫ ꯌꯥꯅꯤ꯫ ꯁꯤ ꯊꯝꯁꯤ꯫ ꯀꯥꯏꯗꯅꯣ? ꯑꯁꯤ ꯒ꯭ꯂꯥꯁꯇ ꯑꯃ ꯂꯩ꯫ ꯁꯦ, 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 ꯁꯦ꯫ ꯁꯤ ꯑꯗꯥꯏꯗ ꯉꯥꯛꯁꯤꯜꯂꯝꯃꯣ ꯑꯗꯨꯝ꯫ ꯑꯗꯥꯏꯗ ꯊꯝꯖꯤꯜꯂꯝꯃꯣ ꯑꯗꯨꯝ ꯈꯪꯉꯣꯏ꯫ ꯅꯠꯇꯦ, ꯑꯗꯨꯃꯥꯏꯅ ꯉꯥꯛꯁꯤꯜꯂꯨꯔꯅꯨ, ꯇꯨꯍꯟꯈꯣꯕ ꯑꯗꯨꯝ, ꯇꯨꯍꯟꯈꯣꯕ, ꯀꯩꯁꯨ ꯈꯪꯉꯣꯏ꯫ ꯌꯥꯔꯦ, ꯑꯗꯨꯃꯥꯏꯅ ꯊꯝꯖꯤꯟꯈ꯭ꯔꯣ, ꯌꯥꯔꯦ, ꯀꯩꯁꯨ ꯈꯪꯉꯣꯏ꯫ ꯑꯃ ꯀꯦꯛ ꯑꯁꯤꯗꯤ ꯅꯪ ꯎꯅꯤ꯫ ꯁꯦ, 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 ꯁꯦ꯫ ꯈꯪꯉꯔꯣꯏ, ꯁꯤ ꯑꯣꯏꯔꯗꯤ꯫ ꯃꯌꯥꯝ ꯉꯥꯛꯇꯪ ꯄ꯭ꯔꯦꯡꯛ ꯇꯧꯕ ꯈꯪꯗꯅꯕꯒꯤ ꯚꯤꯗꯤꯑꯣ ꯃꯑꯣꯡꯁꯤ ꯇꯧ ꯇꯥꯔꯦ꯫ ꯔꯣꯖꯦ, ꯁꯤ ꯂꯥꯎ, ꯔꯣꯖꯦ, ꯔꯣꯖꯦ꯫ ꯔꯣꯖꯦ, ꯁꯤ ꯂꯥꯎ꯫ ꯔꯣꯖꯦ, ꯔꯣꯖꯦ꯫ ꯕꯨ꯫ ꯑꯃꯗꯤ ꯈꯪꯈ꯭ꯔꯦ, ꯑꯩꯅ ꯄ꯭ꯔꯦꯡꯁꯤ ꯅꯣꯛꯊꯣꯛꯈ꯭ꯔꯦ꯫ ꯂꯥꯡꯒꯅꯨ꯫ ꯃꯤ ꯍꯥꯠꯄ ꯉꯝꯃꯣꯏ ꯑꯗꯨꯗꯤ꯫ ꯑꯗꯨ ꯀꯃꯥꯏꯅ ꯇꯧꯔꯤꯅꯣ? ꯑꯩꯈꯣꯏ ꯐꯤꯖꯪꯁꯦ ꯌꯥꯝ ꯐꯖꯕꯅꯦ꯫ ꯍꯧꯖꯤꯛ ꯐꯤꯖꯪ ꯃꯐꯝ ꯑꯃꯒꯤ ꯍꯧꯔꯦ꯫ ꯍꯧꯔꯦ꯫ ꯃꯐꯝ ꯑꯃ ꯍꯧꯔꯦ ꯇꯨ ꯐꯤꯖꯪ꯫ ꯁꯤ ꯀꯩ ꯍꯥꯏꯈꯤꯗꯥꯏꯅꯦ ꯍꯥꯏꯕ? ꯕꯥꯔꯗꯦ ꯕꯣꯏꯅꯦ ꯁꯤ, ꯕꯥꯔꯗꯦ ꯕꯣꯏ꯫ ꯉꯁꯥꯏꯗꯤ ꯁꯥꯟꯅꯔꯣꯏ ꯆꯠꯂꯣ꯫ ꯑꯗꯨ ꯀꯩꯅꯣꯕ ꯅꯪ ꯍꯥꯏꯁꯦ ꯀꯩꯅꯣ? ꯌꯥꯗꯦꯅ ꯍꯥꯏꯗꯨꯗꯤ꯫ ꯋꯥꯏꯐꯝꯗꯣ ꯐꯪꯗꯦ, ꯑꯗꯨꯗꯨꯒꯤ ꯌꯨꯝꯗ ꯇꯥꯟꯅꯧꯁꯦꯅ ꯂꯥꯛꯏꯅꯦ꯫ ꯕꯣ, ꯑꯗꯨ ꯀꯩꯅꯣ, ꯁꯤ ꯀꯃꯥꯏꯅ ꯇꯧꯁꯦ ꯍꯥꯏꯅꯣ? ꯎꯄꯥꯏ ꯂꯩꯇꯦ, ꯋꯥꯏꯕꯗꯣ ꯐꯪꯗꯕꯅꯤꯅ ꯑꯗꯨꯝ ꯊꯝꯖꯤꯜꯂꯝꯃꯕꯅꯦ꯫ ꯀꯥꯏ ꯍꯧꯖꯤꯛꯇꯕꯨ ꯀꯥꯏꯗ ꯑꯩꯈꯣꯏꯅ ꯉꯜꯂꯤꯉꯩꯗ ꯂꯥꯛꯀꯦ ꯍꯥꯏꯁꯨ ꯃꯣꯏ ꯌꯥꯕ꯭ꯔꯣ? ꯑꯗꯨ ꯀꯩ ꯍꯥꯏꯔꯒꯦ? ꯅꯣꯏ ꯑꯗꯨ ꯍꯥꯏꯔꯝꯕꯗ ꯀꯩ ꯍꯥꯏꯔꯛꯀꯦ? ꯑꯗꯨ ꯍꯥꯏꯔꯛꯄꯗꯣ ꯐꯨꯕꯥ ꯐꯨꯕꯥ ꯀꯥꯝ ꯂꯩꯍꯧꯔꯦ, ꯈꯪꯗꯦ ꯑꯩꯈꯣꯏꯁꯨ꯫ ꯑꯗꯨꯏ ꯃꯊꯛꯇ ꯏꯉꯣ, ꯑꯁ, ꯑꯇꯣꯞꯄꯒ ꯃꯌꯥꯝ ꯁꯦꯝꯃꯒ ꯃꯌꯥꯝ ꯍꯥꯏꯖꯜꯂꯤ ꯏꯉꯣ꯫ ꯑꯩꯈꯣꯏꯅ ꯒꯟꯒ ꯑꯝꯇ ꯌꯥꯎꯗꯦ, ꯑꯩꯈꯣꯏꯁꯨ ꯈꯔ ꯈꯜꯂꯣꯏꯁꯤ, ꯑꯩꯈꯣꯏꯁꯨ ꯁꯣꯝ ꯅꯥꯀꯟ ꯑꯃ ꯍꯤꯡ ꯍꯤꯡꯅ ꯂꯩꯍꯧꯔꯤꯅꯤ ꯈꯣꯠꯂꯤꯅꯤ ꯀꯥꯏꯅ ꯇꯧꯔꯒ ꯍꯥꯏꯔꯝꯃꯤꯅꯤ꯫ ꯏꯁ, ꯑꯕꯨꯡꯉꯣ, ꯑꯕꯨꯡꯉꯣꯗꯩ ꯅꯩꯁꯤꯜꯂꯛꯑꯕ? ꯑꯕꯨꯡꯉꯣ, ꯑꯕꯨꯡꯉꯣꯗꯒꯤ ꯅꯩꯔꯦ ꯏꯕꯨꯡꯉꯣ꯫ ꯑꯕꯨꯡꯉꯣ, ꯑꯕꯨꯡꯉꯣꯗꯒꯤ ꯅꯩꯔꯦ ꯑꯩꯒꯤꯅꯤ꯫ ꯑꯗꯣ ꯑꯁꯤ ꯊꯥꯖꯗ꯭ꯔꯒ ꯌꯦꯡꯉꯁꯤ, ꯐꯣꯟ ꯇꯧꯔꯤꯕꯁꯤ꯫ ꯑꯗꯣ ꯇꯥꯕ꯭ꯔꯥ? ꯐꯣꯟ ꯇꯧꯁꯤꯜꯂꯛꯏꯁꯦ ꯀꯃꯥꯏꯅ ꯇꯧꯖꯥꯠꯅꯣ? ꯑꯩꯅ ꯌꯨꯝꯗ ꯌꯧꯔꯨꯈꯤꯒꯦ, ꯑꯗꯨꯒ ꯇꯥꯟꯅꯔꯤꯁꯦ꯫ ꯑꯗꯨꯅꯦ ꯍꯥꯏꯁꯦ, ꯑꯗꯨ ꯀꯃꯥꯏꯅ ꯇꯧꯁꯦ ꯍꯥꯏꯅꯣꯕ? ꯕꯦꯔꯥꯅꯤ꯫ ꯂꯧꯕꯗꯤ ꯌꯣꯜꯂ ꯆꯠꯂꯤꯗꯨꯗꯤ ꯄꯣꯠ ꯁꯤꯠꯇꯦꯅ ꯍꯥꯏꯅꯤ, ꯃꯣꯏꯅꯗꯤ ꯌꯣꯟꯊꯣꯛꯈ꯭ꯔꯣ꯫ ꯂꯧꯍꯧꯔ ꯃꯣꯏꯅ ꯌꯣꯟꯕꯗꯤ ꯌꯥꯝ ꯇꯥꯡꯗꯣꯏꯅꯦꯕ ꯑꯗꯣ꯫ ꯇꯜꯂꯦ ꯑꯁꯦꯡꯕ ꯑꯩ꯫ ꯊꯥꯔꯒꯦ꯫ ꯑꯔꯦꯝꯕꯗ ꯂꯧꯖꯅꯤꯡꯉꯦ꯫ ꯐꯔꯦ, ꯐꯔꯦ, ꯊꯕꯛꯁꯦ ꯃꯈꯥ ꯆꯠꯊꯔꯁꯦ꯫ ꯂꯣꯏꯅ ꯑꯥꯒꯤꯁꯨ ꯄꯥꯝꯃꯦ ꯍꯥꯏꯍꯧꯔꯦꯕꯀꯣ꯫ ꯑꯩꯈꯣꯏ ꯄ꯭ꯔꯦꯡꯛ ꯇꯧꯔ ꯂꯥꯛꯄꯅꯦꯕꯀꯣ꯫ ꯅꯪ ꯊꯥꯖꯔꯦꯀꯣ ꯅꯁꯥꯁꯦ? ꯃꯊꯥ ꯁꯥꯕ ꯐꯔꯕ ꯅꯠꯇ꯭ꯔꯣ? ꯕꯥꯔꯗꯦ ꯕꯣꯏꯁꯤ ꯈꯤꯇꯪ ꯃꯊꯥ ꯁꯥꯍꯟꯕꯅꯤꯗ꯫ ꯃꯊꯥ ꯁꯥꯍꯟꯕꯅꯦ꯫ ꯉꯁꯥꯏꯗꯤ ꯑꯩꯅ ꯄꯥꯏꯁꯤ ꯀꯦꯃꯦꯔꯥꯅꯤꯀꯣ꯫ ꯑꯩꯅ ꯄꯥꯏꯁꯤ ꯀꯦꯃꯦꯔꯥꯅꯤꯀꯣ ꯉꯁꯥꯏꯗꯒꯤ꯫ ꯁꯦ, ꯍꯥꯏ ꯑꯝꯇ ꯍꯥꯏꯔꯣ, ꯍꯥꯏ ꯑꯝꯇ ꯍꯥꯏꯔꯣ꯫ ꯁꯦ, ꯃꯊꯥ ꯁꯥꯕ ꯐꯔꯦ ꯑꯝꯇ ꯍꯥꯏꯔꯛꯑꯣ꯫ ꯑꯝꯇ ꯍꯥꯏꯔꯛꯑꯣꯍꯦ꯫ ꯑꯣ, ꯐꯔꯦ, ꯐꯔꯦ꯫ ꯃꯊꯥ ꯁꯥꯕ ꯐꯔꯦ ꯑꯝꯇ ꯍꯥꯏꯔꯛꯑꯣꯁꯦ꯫ ꯁꯥꯎꯔꯅꯨ, ꯁꯥꯎꯔꯅꯨ꯫ ꯅꯪꯁꯨ ꯉꯁꯥꯏꯗꯩ ꯁꯥꯏ꯫ ꯀꯩꯝ ꯈꯜꯂꯨꯅꯨ, ꯀꯩꯝ ꯈꯜꯂꯨꯅꯨ꯫ ꯁꯥꯏꯌꯦ, ꯃꯥꯅ ꯐꯣꯟ ꯅꯝꯕꯗ ꯎꯈꯤꯕꯗꯒꯤ꯫ ꯑꯃꯗꯤ ꯑꯩꯅ ꯐꯣꯟ ꯅꯝꯕꯗ ꯎꯈ꯭ꯔꯦꯕ, ꯑꯗꯨ ꯈꯪꯈ꯭ꯔꯦꯕ꯫ ꯁꯤꯅ ꯈꯔ ꯀꯨꯞꯇ꯭ꯔꯣ? ꯑꯗꯨꯅ ꯈꯔ ꯆꯥꯎ꯫ ꯁꯦ, ꯃꯊꯥ ꯁꯥꯕ ꯂꯣꯏꯅ ꯃꯣꯏ ꯈꯨꯄꯥꯝ ꯊꯤꯟ ꯄꯥꯝꯍꯧꯔꯦ꯫ ꯇꯣ, ꯁꯤ, ꯑꯩ ꯈꯨꯠꯁꯤ ꯎꯕ꯭ꯔꯥ ꯌꯦꯡꯉꯣ꯫ ꯅꯨꯡꯉꯥꯏꯇꯦꯕ, ꯕꯥꯔꯗꯦ ꯕꯣꯏꯁꯨ ꯀꯞꯍꯜꯂꯦ ꯌꯦꯡꯉꯣ꯫ ꯄ꯭ꯔꯦꯡꯁꯤ ꯄꯨꯔꯥ ꯄꯥꯜꯂꯦ ꯍꯥꯏꯕ ꯉꯁꯤꯗꯤ꯫ ꯃꯁꯥꯗ ꯐꯥꯎꯕꯗ ꯎꯒꯦꯅ ꯑꯩꯈꯣꯏꯁꯦ ꯇꯁꯦꯡꯅ꯫ ꯇꯧꯔꯁꯤ, ꯇꯧꯔꯁꯤ꯫ ꯄ꯭ꯔꯦꯡꯗꯤ ꯁꯛꯁꯦꯁ ꯑꯣꯏꯔꯦꯀꯣ? ꯁꯣꯏꯗ꯭ꯔꯦꯀꯣ? ꯑꯣ, ꯌꯥꯔꯦ, ꯌꯥꯔꯦ, ꯂꯣꯏꯔꯦ꯫ ꯌꯥꯔꯕ ꯅꯠꯇ꯭ꯔꯣ? ꯀꯩꯝ ꯈꯟꯕꯤꯔꯅꯨ꯫ ꯌꯥꯝ ꯊꯤ ꯄꯥꯝꯍꯧꯔꯕꯅꯦ꯫ ꯑꯩꯒꯤꯁꯨ ꯃꯇꯥꯡ ꯂꯥꯛꯈꯤꯅꯤꯀꯣ꯫ ꯌꯥꯝ ꯊꯤ, ꯑꯗꯣ ꯉꯥ ꯁꯦꯝꯕ ꯍꯧꯔꯝꯃꯦ꯫ ꯑꯩ ꯀꯧꯔꯝꯃ꯫ ꯉꯥ ꯆꯥꯎꯔꯦ꯫ ꯑꯩꯈꯣꯏ ꯃꯥꯅ ꯑꯩꯈꯣꯏ ꯀꯥ ꯏꯁꯄꯤꯁꯦꯜ ꯑꯣꯏꯅ ꯂꯩꯔꯨꯔꯦꯕ, ꯉꯥ ꯂꯩꯊꯔꯨꯔꯦ꯫ ꯑꯗꯨꯗꯤ ꯃꯌꯥꯝ, ꯍꯧꯖꯤꯛ ꯑꯩꯈꯣꯏ ꯀꯥꯒꯤ ꯁꯔꯄ꯭ꯔꯥꯏꯁ ꯑꯣꯏꯕ ꯕꯥꯔꯗꯦꯗꯣ ꯑꯗꯨꯗ ꯌꯦꯡꯃꯤꯟꯅꯁꯦ꯫ ꯑꯗꯣ ꯃꯌꯥꯝ, ꯃꯥꯁꯦ ꯃꯥꯏ ꯃꯁꯥ ꯕꯥꯔꯗꯦꯅꯦ ꯁꯤ ꯈꯪꯕ꯭ꯔꯗꯤ ꯈꯪꯗꯦꯕꯀꯣ꯫ ꯑꯗꯣ ꯑꯩꯈꯣꯏꯅ ꯃꯥꯒꯤ ꯕꯥꯔꯗꯦ ꯇꯧꯅꯤꯁꯤ ꯃꯁꯥ ꯈꯪꯗ꯭ꯔꯤꯕ꯫ ꯑꯗꯣ ꯃꯌꯥꯝ ꯌꯦꯡꯃꯤꯟꯅꯔꯁꯦ ꯍꯣꯔꯦꯟ ꯀꯃꯥꯏꯅ ꯇꯧꯒꯦꯗꯣ꯫ ꯑꯗꯣ ꯃꯌꯥꯝ, Happy birthday to you. ꯀꯥꯁꯤ ꯃꯣꯏ ꯀꯦꯛꯀ ꯂꯩꯈ꯭ꯔꯕꯅꯤ꯫ ꯑꯩ ꯈꯪꯉꯤ꯫ ꯀꯦꯛ ꯂꯩꯕ꯭ꯔꯥ? ꯈꯨꯗꯛꯇ ꯂꯣꯏ ꯍꯥꯏꯗꯣꯛꯅꯔꯛꯄ ꯋꯥꯅꯤꯗ꯫ ꯑꯩꯈꯣꯏꯗꯤ ꯈꯣꯡ ꯈꯨꯠꯀ ꯍꯥꯝꯕ ꯂꯣꯏꯔꯒ ꯂꯥꯁꯇ ꯀꯦꯛꯀ ꯄꯨꯊꯣꯛ ꯊꯝꯃꯒ꯫ ꯆꯥꯛ ꯀꯦꯛꯅꯤ, ꯆꯥꯛ ꯀꯦꯛ꯫ ꯉꯥꯅꯤꯗ, ꯉꯥ ꯂꯩꯔꯒ ꯅꯪ ꯉꯥꯗꯨ ꯅꯍꯥꯟ ꯔꯥꯀꯦꯁꯀꯤ ꯌꯦꯟꯒꯤ ꯇꯧꯈꯤꯗ꯭ꯔꯣ? ꯑꯗꯨꯃꯥꯏꯅ ꯇꯧꯗꯣꯔꯤꯕꯅꯤ ꯅꯪ꯫ ꯑꯩꯁ, ꯀꯞꯄꯤꯅꯤ ꯀꯩꯅꯣꯅꯦ꯫ ꯅꯠꯇꯦ, ꯕꯥꯔꯗꯦꯒꯤ ꯀꯦꯛꯀꯤꯗꯤ ꯅꯠꯇꯦ꯫ ꯍꯣꯔꯦꯟ ꯈꯪꯒꯅꯤ꯫ ꯀꯦꯛꯀꯤ ꯅꯠꯇꯦ꯫ ꯑꯗꯣ ꯌꯥꯝ ꯅꯩꯕ ꯉꯥꯛꯇꯅꯤ ꯁꯦ꯫ 1, 2, 3, 4꯫ ꯑꯅꯩꯕ ꯉꯥꯛꯇꯅꯦ꯫ ꯑꯗꯣ ꯈꯪꯗꯦꯗ꯫ ꯀꯦꯟꯗꯜꯒꯁꯨ ꯌꯥꯎꯔꯤꯁꯦ ꯌꯥꯝ ꯃꯥꯜꯂꯤꯁꯦ ꯀꯦꯟꯗꯜꯁꯦ꯫ ꯆꯥꯛ ꯂꯣꯏꯗꯕ ꯀꯦꯟꯗꯜꯅꯤ꯫ ꯀꯌꯥ ꯄꯤꯒꯦ? ꯁꯦꯠꯅ ꯆꯠꯄ ꯀꯦꯟꯗꯜ, ꯁꯦꯠꯅ ꯆꯠꯄ꯫ ꯇꯧꯔ ꯌꯦꯡꯕꯗꯤ ꯐꯖꯔꯦ꯫ ꯏꯜꯂꯣ, ꯏꯜꯂꯣ꯫ Happy birthday to you. ꯏꯜꯂꯣꯅꯨ ꯌꯥꯔꯦ, ꯑꯁꯤꯗ ꯂꯣꯏꯁꯤꯜꯂꯣ꯫ ꯄꯨꯂꯞ ꯇꯩꯁꯟꯗꯕꯤꯗꯅꯦ꯫ ꯇꯩꯁꯟꯗꯕꯤ ꯄꯨꯂꯞ ꯄꯤꯖꯗꯣꯏꯅꯤ꯫ ꯑꯣꯀꯦ꯫ ꯑꯩꯒꯤ ꯏꯟꯅꯔꯣ, ꯑꯗꯨꯒ ꯂꯣꯏꯁꯤꯜꯂꯣ꯫ ꯀꯥꯏ ꯏꯟꯕ ꯀꯥꯎꯅꯤ꯫ ꯑꯩ ꯇꯩꯗ꯭ꯔꯣ? ꯁꯤ ꯂꯩꯁꯦ꯫ ꯉꯧꯋꯦ, ꯉꯧꯋꯤꯅꯦ꯫ ꯀꯩꯅꯣ ꯇꯧꯕ, ꯐꯤꯖꯪꯒꯤꯗꯤ ꯇꯠꯍꯧꯕ ꯂꯩꯅꯦ꯫ ꯌꯦꯡꯒꯦ꯫ ꯀꯦꯛ ꯆꯥꯔꯕꯣꯏꯅꯦ? ꯉꯥ ꯊꯣꯡꯕ ꯁꯤ ꯂꯩꯔꯦ꯫ ꯂꯣꯏꯔꯦ꯫ ꯊꯣꯡ ꯂꯩꯔꯝꯃꯦ, ꯑꯗꯣ ꯚꯤꯗꯤꯑꯣ ꯅꯝꯒꯦ ꯇꯧꯔꯒ ꯀꯥꯎꯊꯣꯛꯈꯤꯕ, ꯑꯩꯈꯣꯏ ꯃꯥ ꯊꯣꯡ ꯖꯔ ꯍꯧꯖꯔ ꯂꯩꯔꯝꯃꯦ꯫ ꯑꯁꯦꯡꯕ ꯑꯃꯨꯛꯇꯪ ꯌꯦꯡꯒꯦ꯫ ꯎꯐꯨꯟ ꯃꯥꯜꯂꯦ ꯍꯥꯏꯕ ꯑꯗꯣ꯫ ꯔꯣꯁ ꯆꯥꯕꯅꯦ, ꯑꯗꯣ ꯔꯣꯁ ꯈꯥꯏ ꯃꯣꯏ ꯔꯣꯁꯁꯦ꯫ ꯏꯟꯁꯥꯡ ꯂꯣꯏꯔꯦ꯫ ꯆꯥꯕꯗꯣ ꯑꯃꯨꯛ ꯏꯜꯂꯛꯀꯦ꯫ ꯆꯥꯛꯆꯥ ꯃꯃꯥꯡꯒꯤ꯫ ꯆꯥꯔꯣ, ꯆꯥꯔꯣ, ꯌꯦꯡꯒꯦ꯫ ꯍꯥꯎꯕ꯭ꯔꯥ? ꯑꯁ꯫ ꯐꯥꯟ ꯃꯦꯟꯅꯦ ꯁꯤꯗ꯫ ꯃꯅꯤꯡ ꯍꯟꯗꯔꯣ? ꯉꯥ ꯊꯣꯡꯕꯒ ꯀꯣꯠ ꯇꯧꯔ ꯍꯥꯎꯕꯅꯦ꯫ ꯍꯥꯎꯋꯤꯗꯣ꯫ ꯍꯥꯎꯕ꯭ꯔꯥ? ꯍꯥꯎꯕ꯭ꯔꯣ? ꯁꯟꯅ ꯆꯥꯅꯕ꯫ ꯁꯟꯒꯤ꯫ ꯑꯩꯈꯣꯏꯔꯣꯝꯗ ꯑꯝꯇ ꯄꯥꯏꯔꯛꯎꯅꯦ꯫ ꯃꯌꯥꯝ ꯅꯠꯇꯕ ꯀꯨꯏꯅ ꯅꯝꯃꯣ꯫ ꯉꯥ ꯊꯣꯡꯕ ꯆꯠ ꯂꯩꯔꯦ꯫ ꯁꯔꯄ꯭ꯔꯥꯏꯖꯀꯤ ꯃꯤ ꯑꯍꯨꯝ ꯆꯠ ꯂꯩꯔꯦ꯫ ꯑꯗꯨ ꯄꯨꯈꯝ ꯑꯝꯗ ꯑꯩꯈꯣꯏ ꯃꯩ ꯆꯥꯏꯁꯦ ꯑꯩꯈꯣꯏ ꯄꯨꯟꯅ ꯆꯥꯃꯤꯟꯅꯕꯩꯅꯦꯕꯀꯣ꯫ ꯀꯩ ꯍꯥꯏꯗꯣꯏꯅꯣ ꯈꯪꯗꯦ꯫ ꯀꯅꯥ ꯁꯥꯕꯅꯣꯁꯨ ꯈꯪꯗꯦ꯫ ꯁꯤ ꯉꯥ ꯊꯣꯡꯕꯁꯦ ꯑꯩꯈꯣꯏ ꯑꯗꯨꯝ ꯊꯣꯡꯕ꯫ ꯃꯔꯨꯗꯤ ꯌꯥꯎꯍꯜꯂꯛꯀꯅꯨ꯫ ꯌꯥꯎꯗꯕꯅꯦ, ꯌꯥꯎꯗꯕꯅꯦ꯫ ꯅꯣꯏ ꯆꯒ ꯉꯥꯛꯇ ꯏꯟꯕꯤꯕꯩ ꯑꯩ ꯏꯟꯖꯥꯡ ꯏꯟꯕꯤꯒꯦ꯫ ꯄꯜꯍꯟꯒꯦ ꯇꯧꯔꯤꯔꯥ ꯃꯣꯏꯅ? ꯃꯣꯏꯅ? ꯃꯣꯏꯅ ꯏꯆꯥꯗꯒ ꯍꯦꯟꯅ꯫ ꯁꯦ, ꯁꯤꯗ ꯅꯝꯕꯤꯔꯛꯑꯣ, ꯍꯦꯄꯤ ꯕꯥꯔꯗꯦ꯫ ꯃꯥꯏ ꯃꯔꯨ꯫ ꯅꯇꯣꯡ ꯂꯦꯟꯗꯣꯏꯅꯦ? ꯂꯣꯏꯅꯕ ꯈꯔ ꯈꯔ ꯆꯥꯃꯤꯟꯅꯔꯦ ꯇꯨ꯫ ꯑꯗꯨꯒ ꯂꯣꯏꯁꯤꯜꯂꯒꯦ꯫ ꯂꯣꯏꯁꯤꯜꯂꯁꯤꯀꯣ ꯑꯗꯨꯗꯤ꯫ ꯑꯣꯀꯦ, ꯕꯥꯏ ꯕꯥꯏ꯫